ꯑꯩꯈꯣꯏ ꯏꯕꯥꯅꯤ ꯁꯨꯃꯥꯏꯅ ꯁꯨꯝ ꯇꯧꯔ ꯂꯩꯔꯗꯤ ꯌꯥꯔꯣꯏ꯫ ꯌꯨꯇ꯭ꯌꯨꯕ ꯆꯦꯅꯦꯜ ꯑꯃ ꯍꯥꯡꯖꯤꯜꯂꯁꯦ, ꯃꯨꯛꯕꯥꯡ ꯇꯧꯁꯜꯂꯁꯤ ꯀꯩꯗꯧꯔꯒꯦ ꯑꯩꯈꯣꯏꯅꯤ? ꯅꯪꯅꯗꯤ ꯏꯔꯥꯏ ꯂꯥꯏꯅ ꯍꯥꯏꯔꯤꯕ, ꯍꯋꯥꯏꯒ ꯁꯧꯒ꯭ꯔꯤꯒ ꯆꯥꯕꯗꯨꯗꯤ ꯀꯅꯥꯝꯇ ꯌꯦꯡꯅꯤꯡꯉꯣꯏꯌꯦ꯫ ꯆꯦꯡꯐꯧ ꯆꯥꯅꯤꯡꯉꯥꯏ ꯂꯩꯇ꯭ꯔꯕꯅꯤ, ꯇꯨꯃꯤꯟ ꯂꯩꯌꯨ꯫ ꯆꯦꯡ ꯌꯦꯟꯅꯤ ꯍꯥꯏꯈꯤꯕ ꯃꯤꯗꯨꯁꯨ ꯍꯧꯖꯤꯛꯐꯥꯎ ꯌꯦꯜꯂꯛꯇꯦ꯫ ꯏꯁꯥ ꯁꯥꯒꯠꯄꯗꯅꯦ, ꯏꯁꯤꯡ ꯀꯥꯞꯄꯗꯒ ꯆꯥꯕ ꯒꯨꯂꯤꯗꯣ ꯃꯃꯤꯡ ꯀꯩ ꯀꯧꯒꯦꯕ? ꯄꯦꯔꯥꯁꯤꯇꯥꯃꯣꯜ꯫ ꯀꯩꯅꯣ ꯍꯥꯏꯁꯤꯕꯣ? ꯂꯧꯔꯣꯏꯗꯕ ꯑꯣꯏꯔꯗꯤ ꯀꯩꯗꯧꯕꯩ ꯀꯣꯏꯗꯣꯏꯕ? ꯃꯇꯝ ꯃꯥꯡꯅꯕ꯫ ꯑꯗꯨꯏ ꯁꯔꯨꯛꯄꯨꯗꯤ ꯌꯨ ꯊꯛꯎꯔꯒ ꯉꯥꯎꯔꯨꯅ ꯐꯠꯇ꯭ꯔꯣ? ꯃꯇꯝ ꯁꯥꯡꯅꯗꯒꯤ ꯅꯤꯡꯖꯔꯛꯄ ꯃꯪ ꯑꯃ ꯉꯁꯤꯗꯤ ꯃꯪꯐꯥꯎꯅꯔꯦꯍꯦ꯫ ꯑꯣꯇꯣ ꯗ꯭ꯔꯥꯏꯚꯔꯒꯗꯨ ꯂꯣꯏ ꯐꯪꯉꯦꯍꯦ꯫ ꯌꯥꯝꯅ ꯉꯛꯄ ꯄꯥꯎ ꯑꯃꯅ, ꯑꯦꯔꯤꯌꯥ 51ꯗꯒꯤ ꯑꯦꯂꯤꯌꯟ ꯑꯃ ꯅꯥꯟꯊꯣꯛꯈ꯭ꯔꯦꯅ ꯍꯥꯏꯔꯤ꯫ ꯑꯦꯂꯤꯌꯟ ꯑꯗꯨ ꯃꯤ ꯃꯥꯟꯕ ꯁꯥꯒꯤ ꯁꯛꯂꯣꯟ ꯃꯌꯥꯝ ꯑꯃꯁꯨ ꯂꯧꯕ ꯉꯝꯃꯤ꯫ ꯅꯣꯛꯄꯗꯁꯨ ꯍꯥꯏꯔꯒ ꯅꯣꯛꯏ꯫ ꯀꯅꯥꯒꯨꯝꯕꯅ ꯊꯦꯡꯅꯕꯤꯔꯤꯕ ꯇꯥꯔꯗꯤ ꯃꯈꯥꯒꯤ ꯅꯝꯕꯔ ꯑꯁꯤꯗ ꯄꯥꯎ ꯄꯤꯕꯤꯔꯛꯎ꯫ ꯁꯦꯀꯦꯟ ꯍꯦꯟꯒꯤ ꯈꯣꯡꯒ꯭ꯔꯥꯎ ꯁꯦꯠꯄ ꯑꯣꯐꯤꯁꯥꯔ ꯈꯔ ꯍꯌꯦꯡ ꯎꯈ꯭ꯔꯨꯜꯗ ꯇ꯭ꯔꯥꯟꯁꯐꯔ ꯇꯧꯒꯗꯧꯔꯤ꯫ ꯏꯁꯥꯁꯤ ꯇꯨꯝꯕ ꯌꯥꯝꯅ ꯄꯥꯝꯕ, ꯍꯥꯏꯗꯤ ꯏꯁꯥꯒꯤ ꯍꯣꯕꯤꯁꯤ ꯇꯨꯝꯕ ꯌꯥꯝ ꯄꯥꯝꯕꯅꯤ ꯍꯥꯏꯕꯤꯔꯦ, ꯁ꯭ꯂꯤꯄꯤꯡꯅꯤ ꯍꯥꯏꯕꯤꯔꯦ꯫ ꯑꯗꯣ ꯏꯁꯥꯁꯤ ꯀꯔꯤ ꯄꯥꯝꯃꯤ ꯍꯪꯕ ꯃꯇꯝꯗ ꯑꯩꯈꯣꯏꯒꯤ ꯗꯣꯛꯇꯔ ꯑꯣꯏꯕ ꯄꯥꯝꯃꯤ ꯍꯥꯏꯔꯦ꯫ If you become a doctor, ꯅꯪꯁꯤ ꯃꯇꯝꯗꯨꯗ ꯅꯪ ꯑꯩꯈꯣꯏ ꯇꯨꯝꯕ ꯄꯥꯝꯃꯛ ꯇꯥꯔꯒꯗꯤ, ꯇꯨꯝꯅꯤꯡꯉꯛ ꯇꯥꯔꯒꯗꯤ ꯀꯝꯗꯧꯒꯗꯒꯦ ꯁꯤꯅꯤ꯫ ꯑꯩꯅ ꯗꯣꯛꯇꯔ ꯑꯣꯏꯗ꯭ꯔꯤꯐꯥꯎꯗꯤ ꯀꯟꯅ ꯍꯣꯠꯅꯕ ꯇꯥꯏ꯫ ꯗꯣꯛꯇꯔ ꯑꯣꯏꯔꯕꯅꯤꯅ ꯑꯩ ꯇꯨꯝꯃꯁꯨ ꯌꯥꯔꯦ꯫ Good. Let's go. ꯂꯥꯡꯈꯣꯡꯄꯥꯠꯇ ꯄꯥꯡꯈꯣꯡ ꯑꯅꯤ ꯈꯨꯔꯨꯝꯅꯔꯤꯉꯩꯗ ꯏꯃꯔꯖꯦꯟꯁꯤꯒꯤ ꯒꯥꯔꯤ ꯑꯃꯅ ꯁꯝꯖꯤꯜꯂꯛꯇꯨꯅ ꯁꯤꯕ ꯅꯥꯕꯒꯤ ꯄꯥꯎꯗꯤ ꯐꯪꯗ꯭ꯔꯦ, ꯄꯨꯝꯊꯣꯏꯗꯤ ꯇꯣꯏꯔꯦ ꯍꯥꯏ꯫ ꯃꯥꯁꯦ ꯁꯨꯃꯥꯏꯅ ꯇꯧꯔꯝꯃꯤ, ꯑꯗꯨꯒ ꯑꯃꯒꯁꯨ ꯎꯠꯂꯛꯀꯦ, ꯄꯣꯁ ꯇꯥꯕꯅꯤ꯫ ꯑꯃꯒꯁꯨ ꯎꯠꯂꯛꯀꯦ, ꯄꯣꯁ ꯇꯥꯗ꯭ꯔꯥ? ꯑꯃꯒꯁꯨ ꯎꯠꯂꯛꯀꯦ, ꯄꯣꯁ ꯇꯥꯗ꯭ꯔꯥ? ꯄꯣꯁ ꯇꯥꯕ ꯉꯥꯛꯇꯅꯤ꯫ ꯑꯗꯨꯒꯅꯦ, ꯁꯤ ꯂꯩꯔꯦ꯫ ꯍꯧꯖꯤꯛ ꯂꯣꯏꯖꯔꯦ꯫ ꯑꯁꯦꯡꯕ ꯐꯤꯕꯝ ꯎꯠꯂꯣ꯫ ꯅꯃꯥꯒꯤ ꯃꯥꯏꯀꯩꯗ ꯂꯩꯒꯗꯕ ꯀꯅꯥꯅꯣ? ꯑꯩꯒꯤ ꯃꯥꯏꯀꯩꯗ ꯂꯩꯒꯗꯕ ꯀꯅꯥꯅꯣ? ꯈꯥꯏꯗꯣꯛ, ꯈꯥꯏꯗꯣꯛ, ꯈꯥꯏꯗꯣꯛ ꯑꯁꯤ꯫ ꯑꯩ ꯍꯧꯖꯤꯛ ꯈꯥꯏꯗꯣꯛꯄ ꯄꯥꯝꯃꯤ꯫ ꯑꯩ ꯍꯧꯖꯤꯛ ꯈꯥꯏꯗꯣꯛꯄ ꯄꯥꯝꯃꯤ꯫ ꯈꯥꯏꯗꯣꯛ, ꯈꯥꯏꯗꯣꯛ, ꯍꯧꯖꯤꯛꯃꯛ ꯈꯥꯏꯗꯣꯛ꯫ ꯑꯩꯗꯤ ꯄꯥꯕꯒꯁꯨ ꯂꯩꯔꯣꯏ, ꯏꯃꯥꯒꯁꯨ ꯂꯩꯔꯣꯏ꯫ ꯄꯩꯁꯥ ꯈꯔ ꯈꯔ ꯊꯣꯛꯄ ꯏꯃꯨꯡ ꯏꯁꯩ ꯁꯛꯄꯒ ꯂꯩꯅꯤ꯫ ꯆꯠꯊꯣꯏ! ꯃꯤ ꯑꯩꯗꯤ ꯅꯨꯄꯤ ꯑꯃ ꯊꯤꯔ ꯌꯥꯎꯍꯧꯔꯤꯅꯦ ꯁꯤꯕꯨ꯫